ꯚꯥꯏꯑꯣꯂꯦꯟꯁ ꯃꯌꯥꯝꯁꯤꯡ ꯑꯁꯦ ꯅꯥꯒꯥ ꯀꯨꯀꯤ, ꯃꯩꯇꯩ ꯀꯨꯀꯤ ꯃꯌꯥꯝꯁꯤꯡꯁꯤ ꯂꯦꯞꯍꯟꯅꯅꯕꯒꯤꯗꯃꯛꯇ ꯑꯀꯟꯕ ꯆꯦꯛꯁꯤꯟ ꯊꯧꯔꯥꯡ ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟ ꯑꯅꯤꯁꯤ ꯄꯨꯟꯅ ꯊꯦꯡꯅꯃꯤꯟꯅꯔꯦ ꯍꯥꯏꯔꯒ, ꯑꯅꯤꯁꯤ ꯄꯨꯟꯅ ꯆꯠꯃꯤꯟꯅꯔꯦ ꯍꯥꯏꯔꯒ ꯑꯊꯨꯕ ꯃꯇꯝꯗ ꯏꯔꯥꯡꯁꯤ ꯂꯦꯞꯍꯟꯅꯅꯕ ꯍꯣꯠꯅꯒꯗꯕꯅꯤ꯫ ꯃꯁꯤꯒꯤ ꯃꯔꯝ ꯑꯁꯤꯅ ꯍꯧꯖꯤꯛ ꯉꯔꯥꯡꯁꯨ ꯂꯥꯛꯏ, ꯍꯧꯖꯤꯛꯁꯨ ꯔꯤꯃꯣꯠ ꯑꯦꯔꯤꯌꯥꯁꯤꯡꯗ ꯆꯤꯡꯒꯤ ꯎꯈ꯭ꯔꯨꯜ ꯗꯤꯁꯇ꯭ꯔꯤꯛ ꯀꯥꯡꯄꯣꯛꯄꯤꯒ ꯇꯥꯏꯅꯕ ꯖꯒꯥꯁꯤꯡꯗ ꯑꯁꯣꯛ ꯑꯄꯟ ꯃꯌꯥꯝ ꯑꯃ ꯁꯔꯀꯥꯔꯒꯤ ꯂꯣꯏꯁꯪ, ꯁꯔꯀꯥꯔꯒꯤ ꯍꯣꯁꯄꯤꯇꯥꯜ ꯌꯧꯕ ꯉꯝꯗꯅ ꯑꯁꯣꯛꯄ ꯃꯌꯥꯝ ꯑꯃ ꯂꯩꯕ ꯂꯩꯔꯤ꯫ ꯃꯔꯝꯗꯤ ꯀꯝꯃꯨꯅꯦꯜꯒꯤ ꯑꯩꯈꯣꯏ ꯔꯤꯝꯁ ꯍꯣꯁꯄꯤꯇꯥꯜꯗ ꯎꯈ꯭ꯔꯨꯜꯒꯤ ꯊꯧꯗꯣꯛ ꯑꯃꯁꯨꯡ ꯂꯤꯇꯥꯟꯒꯤ ꯊꯧꯗꯣꯛꯇꯒꯤ ꯍꯧꯔꯒ ꯃꯊꯪ ꯃꯊꯪ ꯅꯥꯒꯥ ꯏꯆꯤꯜ ꯏꯅꯥꯎ, ꯀꯨꯀꯤ ꯏꯆꯤꯜ ꯏꯅꯥꯎꯁꯤꯡ ꯈꯠꯅ ꯆꯩꯅꯕꯒꯤ ꯊꯧꯗꯣꯛꯇ ꯊꯣꯛꯈꯤꯕ, ꯑꯗꯒꯤ ꯑꯁꯣꯛ ꯑꯄꯟ ꯃꯌꯥꯝꯁꯤꯡꯁꯤ, ꯍꯣꯁꯄꯤꯇꯥꯜꯗ ꯂꯩꯕ ꯃꯌꯥꯝꯁꯤꯡꯁꯤ ꯑꯩꯈꯣꯏ ꯎꯅꯖꯕ ꯂꯥꯛꯄꯅꯤ꯫ ꯃꯁꯤ ꯌꯥꯝꯅ ꯁꯣꯛꯄꯁꯨ ꯌꯥꯎꯏ꯫ ꯑꯗꯨꯅ ꯃꯔꯨꯑꯣꯏꯅ ꯑꯁꯣꯛ ꯑꯄꯟꯁꯤ ꯑꯩꯈꯣꯏꯅꯁꯨ ꯑꯉꯝꯕ ꯃꯇꯦꯡ ꯄꯥꯡꯕ ꯈꯣꯠꯄ, ꯑꯗꯒꯤ then Congress ꯄꯥꯔꯇꯤꯗꯒꯤ ꯑꯩꯈꯣꯏꯅ ꯑꯄꯤꯜ ꯇꯧꯖꯅꯤꯡꯕ, ꯍꯥꯏꯖꯅꯤꯡꯕꯗꯤ ꯑꯩꯈꯣꯏꯒꯤ ꯁꯥꯟꯇꯤꯁꯤ ꯂꯩꯕꯁꯤꯅ ꯑꯩꯈꯣꯏ ꯄꯨꯝꯅꯃꯛꯀꯤ ꯌꯥꯏꯐꯕ ꯑꯣꯏꯒꯅꯤ꯫ ꯈꯠꯅ ꯆꯩꯅꯕꯁꯤ ꯑꯩꯈꯣꯏ ꯂꯣꯏꯅ ꯊꯥꯗꯣꯛꯑꯒ ꯃꯌꯥꯝ ꯅꯨꯡꯁꯤꯅꯅ ꯏꯆꯤꯟ ꯏꯅꯥꯎ ꯑꯣꯏꯕꯒꯤ ꯃꯅꯤꯄꯨꯔ ꯑꯃꯠꯇꯅꯤ ꯍꯥꯏꯗꯨꯅ ꯑꯩꯈꯣꯏ ꯄꯨꯟꯅ ꯋꯥꯈꯜ ꯈꯟꯕꯒꯤ ꯃꯇꯝꯗꯨ ꯂꯥꯛꯑꯦ꯫ ꯂꯣꯏꯅꯅ ꯃꯅꯤꯄꯨꯔꯗ ꯂꯩꯃꯤꯟꯅꯔꯤꯕ ꯐꯨꯔꯨꯞ ꯏꯆꯤꯟ ꯏꯅꯥꯎ ꯈꯨꯗꯤꯡꯃꯛꯅ ꯃꯥꯒꯤ ꯃꯥꯒꯤ ꯖꯥꯇꯤꯒꯤ ꯋꯥꯈꯜ ꯈꯟꯅꯔꯕꯗꯤ ꯃꯅꯤꯄꯨꯔꯁꯤ ꯂꯩꯕꯗ ꯋꯥꯔꯅꯤ, ꯇꯪꯗꯨ ꯂꯩꯇꯥꯕ ꯂꯩꯔꯔꯣꯏ꯫ ꯂꯣꯏꯅꯅ ꯑꯊꯨꯕ ꯃꯇꯝꯗ ꯃꯅꯤꯄꯨꯔ ꯁꯔꯀꯥꯔꯗꯁꯨ ꯑꯄꯤꯜ ꯇꯧꯖꯅꯤꯡꯏ, ꯍꯥꯏꯔꯤꯕ ꯏꯔꯥꯡꯁꯤ ꯑꯊꯨꯕꯗ ꯂꯦꯞꯄꯤꯅꯅꯕ, ꯂꯦꯞꯍꯟꯅꯅꯕꯒꯤꯗꯃꯛꯇ ꯑꯆꯧꯕ ꯗꯥꯏꯇ꯭ꯋ ꯁꯔꯀꯥꯔꯅ ꯍꯣꯠꯅꯔꯤꯕꯁꯤꯒꯤ ꯃꯊꯛꯇ ꯍꯦꯟꯅ ꯍꯣꯠꯅꯕꯤꯔꯛꯀꯅꯤ ꯍꯥꯏꯅ ꯑꯩꯅ ꯑꯁꯥ ꯇꯧꯏ꯫ ꯂꯣꯏꯅꯅ ꯅꯨꯡꯇꯤꯒꯤ ꯅꯣꯡꯃ ꯀꯥꯡꯗꯅ ꯑꯃ ꯅꯠꯇ꯭ꯔꯒ ꯑꯃ ꯏꯔꯥꯡꯁꯤ ꯁꯨꯝ ꯊꯣꯛꯂꯛꯄ, ꯚꯦꯂꯤꯗ ꯑꯃꯨꯛ ꯊꯣꯛꯄ, ꯆꯤꯡꯗ ꯑꯃꯨꯛ ꯊꯣꯛꯄꯁꯦ, ꯃꯁꯤꯒꯤꯗꯃꯛꯇ ꯃꯅꯤꯄꯨꯔ ꯄ꯭ꯔꯖꯥꯁꯤꯡꯁꯤ ꯌꯥꯝꯅ ꯋꯥꯔꯦ꯫ ꯀꯣꯡꯒ꯭ꯔꯦꯁ ꯄꯥꯔꯇꯤꯅ ꯁꯔꯀꯥꯔ, ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟꯗ ꯃꯁꯤꯒꯤ ꯂꯧꯐꯝ ꯊꯣꯛꯄ ꯗꯥꯏꯇ, ꯔꯦꯁꯄꯣꯟꯁꯤꯕꯤꯂꯤꯇꯤ ꯑꯗꯨ ꯂꯧꯒꯗꯕꯅꯤ꯫ ꯑꯊꯨꯕ ꯃꯇꯝꯗ ꯍꯥꯏꯔꯤꯕ ꯀꯝꯃꯨꯅꯦꯜ ꯚꯥꯏꯑꯣꯂꯦꯟꯁ ꯃꯌꯥꯝꯁꯤꯡ ꯑꯁꯦ, ꯅꯥꯒꯥ ꯀꯨꯀꯤ, ꯃꯩꯇꯩ ꯀꯨꯀꯤ ꯃꯌꯥꯝꯁꯤꯡꯁꯤ ꯂꯦꯞꯍꯟꯅꯅꯕꯒꯤꯗꯃꯛꯇ ꯑꯀꯟꯕ ꯆꯦꯛꯁꯤꯟ ꯊꯧꯔꯥꯡ ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟ ꯑꯅꯤꯁꯤ ꯄꯨꯟꯅ ꯊꯦꯡꯅꯃꯤꯟꯅꯔꯦ ꯍꯥꯏꯔꯒ, ꯑꯅꯤꯁꯤ ꯄꯨꯟꯅ ꯆꯠꯃꯤꯟꯅꯔꯦ ꯍꯥꯏꯔꯒ ꯑꯊꯨꯕ ꯃꯇꯝꯗ ꯏꯔꯥꯡꯁꯤ ꯂꯦꯞꯍꯟꯅꯅꯕ ꯍꯣꯠꯅꯒꯗꯕꯅꯤ꯫ ꯃꯁꯤꯒꯤ ꯃꯔꯝ ꯑꯁꯤꯅ ꯍꯧꯖꯤꯛ ꯉꯔꯥꯡꯁꯨ ꯂꯥꯛꯏ, ꯍꯧꯖꯤꯛꯁꯨ ꯔꯤꯃꯣꯠ ꯑꯦꯔꯤꯌꯥꯁꯤꯡꯗ, ꯆꯤꯡꯒꯤ ꯎꯈ꯭ꯔꯨꯜ ꯗꯤꯁꯇ꯭ꯔꯤꯛ, ꯀꯥꯡꯄꯣꯛꯄꯤꯒ ꯇꯥꯏꯅꯕ ꯖꯒꯥꯁꯤꯡꯗ ꯑꯁꯣꯛ ꯑꯄꯟ ꯃꯌꯥꯝ ꯑꯃ, ꯁꯔꯀꯥꯔꯒꯤ ꯂꯣꯏꯁꯪ, ꯁꯔꯀꯥꯔꯒꯤ ꯍꯣꯁꯄꯤꯇꯥꯜ ꯌꯧꯕ ꯉꯝꯗꯅ ꯑꯁꯣꯛꯄ ꯃꯌꯥꯝ ꯑꯃ ꯂꯩꯕ ꯂꯩꯔꯤ꯫ ꯃꯔꯝꯗꯤ ꯀꯝꯃꯨꯅꯦꯜꯒꯤ ꯏꯔꯥꯡ ꯊꯣꯛꯄꯅꯤꯅ ꯂꯝꯕꯤ ꯆꯠꯄ ꯌꯥꯗꯕ, ꯑꯐꯕ ꯍꯣꯁꯄꯤꯇꯥꯜ ꯌꯧꯕ ꯉꯝꯗꯕ ꯃꯌꯥꯝ ꯑꯃ ꯂꯩꯔꯤ꯫ ꯃꯔꯝ ꯑꯁꯤꯅ ꯑꯁꯤꯒꯨꯝꯕ ꯑꯁꯣꯛ ꯑꯄꯟ ꯂꯩꯔꯤꯕ ꯃꯌꯥꯝꯁꯤꯡ ꯑꯁꯤꯁꯨ ꯁꯔꯀꯥꯔꯅ ꯑꯉꯝꯕ ꯑꯃꯁꯨꯡ ꯃꯗꯨꯒꯤ ꯆꯪꯕ ꯃꯌꯥꯝꯁꯤꯡ ꯇ꯭ꯔꯤꯠꯃꯦꯟ ꯁꯤ ꯇꯧꯕꯤꯒꯗꯕꯅꯤ꯫ ꯂꯣꯏꯅꯅ ꯃꯁꯤꯒꯤ ꯐꯤꯌꯔ ꯖꯁꯇꯤꯁ ꯑꯃꯁꯨ ꯃꯁꯤ ꯀꯔꯝꯍꯥꯏꯅ ꯊꯣꯛꯂꯛꯏꯕꯅꯣ, ꯀꯔꯝꯍꯥꯏꯅ ꯊꯣꯛꯂꯛꯏꯕꯅꯣ ꯍꯥꯏꯕꯁꯤ ꯑꯩꯈꯣꯏꯅ ꯖꯁꯇꯤꯁ ꯇꯧꯗꯕꯁꯤꯁꯨ ꯏꯔꯥꯡꯁꯤ ꯀꯟꯇꯤꯅ꯭ꯌꯨ ꯇꯧꯕꯒꯤ ꯃꯆꯥꯛ ꯑꯃ ꯑꯣꯏꯍꯜꯂꯦ꯫ ꯃꯔꯝ ꯑꯁꯤꯅ ꯑꯊꯨꯕ ꯃꯇꯝꯗ ꯏꯃꯤꯗꯤꯌꯦꯠ ꯁ꯭ꯇꯦꯞ ꯑꯞ ꯇꯧꯕ, ꯑꯗꯒꯤ ꯑꯊꯨꯕ ꯃꯇꯝꯗ ꯃꯁꯤ ꯃꯤꯖꯔꯁꯦ ꯂꯧꯈꯠꯄ, ꯑꯗꯨꯒ ꯀꯔꯤꯗꯒꯤ ꯀꯅꯥꯅ ꯂꯥꯜꯂꯤꯕꯅꯣ ꯍꯥꯏꯕꯁꯤꯁꯨ ꯖꯁꯇꯤꯁ ꯑꯃ ꯗꯤꯂꯤꯚꯔ ꯇꯧꯕ ꯆꯪꯉꯤ꯫ ꯅꯠꯇ꯭ꯔꯒꯗꯤ ꯑꯩꯈꯣꯏꯅ ꯆꯤꯟꯗ ꯈꯛꯇ, ꯈꯕꯔꯗ, ꯇꯤꯚꯤꯗ ꯈꯛꯇ ꯁꯥꯟꯇꯤ ꯂꯥꯎꯕ ꯌꯥꯔꯣꯏ꯫ ꯃꯔꯝ ꯑꯗꯨꯅ who is responsible, who break the law, ꯀꯅꯥꯅ ꯑꯥꯏꯟꯁꯤ ꯊꯨꯒꯥꯏꯔꯤꯕꯅꯣ ꯍꯥꯏꯕꯁꯤ ꯁꯔꯀꯥꯔꯅ ꯃꯗꯨ ꯖꯁꯇꯤꯁ ꯗꯤꯂꯤꯚꯔ ꯇꯧꯕ ꯑꯃ ꯆꯪꯉꯤ꯫ ꯅꯠꯇ꯭ꯔꯒꯗꯤ ꯑꯩꯈꯣꯏ ꯑꯗꯨꯝ ꯌꯥꯅ ꯌꯥꯅꯅꯕ ꯆꯠꯄꯁꯤꯅ ꯉꯁꯤ ꯑꯩꯈꯣꯏ ꯃꯅꯤꯄꯨꯔꯗ ꯂꯩꯔꯤꯕ ꯀꯝꯃꯨꯅꯦꯜꯒꯤ ꯚꯥꯏꯑꯣꯂꯦꯟꯁꯁꯦ ꯃꯁꯤ ꯆꯍꯤ 3, ꯃꯦꯒꯤ ꯇꯥꯡ 3ꯗ ꯐꯥꯒꯗꯧꯔꯤꯕꯅꯤ꯫ ꯃꯔꯝ ꯑꯁꯤꯅ ꯑꯁꯨꯃꯥꯏꯅ ꯁꯨꯝ ꯆꯠꯊꯕꯁꯤꯅ ꯑꯩꯈꯣꯏ ꯄꯨꯝꯅꯃꯛ ꯑꯋꯥꯕꯁꯦ, ꯃꯁꯤ ꯅꯥꯒꯥ ꯀꯨꯀꯤ, ꯃꯩꯇꯩ ꯀꯨꯀꯤ ꯈꯛꯇ ꯅꯠꯇꯅ ꯀꯝꯃꯨꯅꯤꯇꯤ ꯈꯨꯗꯤꯡꯃꯛ, ꯍꯨꯑꯦꯚꯔ it ꯏꯁ, ꯃꯅꯤꯄꯨꯔꯗ ꯂꯩꯔꯤꯕ ꯈꯨꯗꯤꯡꯃꯛꯁꯦ ꯃꯁꯤ ꯌꯥꯝꯅ ꯁꯥꯟꯇꯤ ꯂꯩꯇꯕ, ꯋꯥꯕ, ꯐꯥꯏꯅꯥꯟꯁꯤꯌꯦꯜ ꯀ꯭ꯔꯥꯏꯁꯤꯁ, ꯊꯕꯛ ꯐꯪꯗꯕꯒꯤ ꯑꯋꯥꯕ, ꯑꯗꯒꯤ ꯄꯣꯠ ꯆꯩ ꯐꯪꯗꯕꯒꯤ ꯑꯋꯥꯕ, ꯐ꯭ꯔꯤ ꯃꯨꯚꯃꯦꯟ ꯂꯩꯇꯕꯒꯤ ꯑꯋꯥꯕ ꯃꯌꯥꯝꯁꯤꯡ ꯑꯁꯦ ꯃꯁꯤ ꯁꯦꯟꯇ꯭ꯔꯦꯜ ꯒꯣꯔꯃꯦꯟ ꯑꯃꯁꯨꯡ ꯁ꯭ꯇꯦꯠ ꯒꯣꯔꯃꯦꯟ ꯇꯨꯃꯤꯟꯅ ꯂꯩꯊꯣꯛꯄ ꯌꯥꯔꯣꯏ꯫ ꯃꯁꯤꯒꯤ ꯑꯊꯨꯕꯗ ꯃꯁꯤ ꯂꯦꯞꯍꯟꯅꯅꯕꯁꯤ ꯌꯥꯝꯅ ꯑꯀꯟꯕ ꯑꯃꯁꯨꯡ ꯌꯥꯝꯅ ꯐꯖꯕ ꯔꯣꯗ ꯃꯦꯞ ꯑꯃ ꯃꯁꯤ ꯄꯨꯊꯣꯛꯄꯤꯔꯦ ꯍꯥꯏꯔꯒ, ꯋꯥꯟꯁ ꯐꯣꯔ ꯑꯣꯜ ꯃꯁꯤ ꯁꯥꯟꯇꯤꯒꯤ ꯂꯝꯕꯤ ꯑꯃ ꯂꯥꯛꯅꯅꯕ ꯍꯣꯠꯅꯕꯁꯤ ꯁꯔꯀꯥꯔꯒꯤ ꯃꯊꯧꯅꯤ꯫ ꯁꯔꯀꯥꯔꯅ ꯇꯧꯕꯤꯅꯅꯕ ꯀꯣꯡꯒ꯭ꯔꯦꯁ ꯄꯥꯔꯇꯤꯒꯤ ꯃꯥꯏꯀꯩꯗꯒꯤꯁꯨ ꯑꯥꯄꯤꯜ ꯇꯧꯖꯔꯤ꯫